ꯈ꯭ꯋꯥꯏꯗꯒꯤ ꯄꯥꯋꯔꯐꯨꯜ ꯑꯣꯏꯕ ꯃꯤꯁꯥꯏꯜ ꯃꯉꯥꯒꯤ ꯃꯃꯤꯡ ꯈꯪꯃꯤꯟꯅꯁꯤ ꯑꯃꯗꯤ ꯂꯥꯏꯛ ꯁꯤꯌꯔ ꯁꯕꯁꯀ꯭ꯔꯥꯏꯕ ꯇꯧꯗ꯭ꯔꯤꯕ ꯏꯆꯤꯜ ꯏꯅꯥꯎ ꯌꯥꯎꯕꯤꯔꯒꯗꯤ ꯇꯧꯁꯟꯕꯤꯔꯝꯃꯣ ꯑꯃꯗꯤ ꯁꯞꯄꯣꯔꯠ ꯇꯧꯕꯤꯌꯨ ꯂꯦꯞꯄ ꯂꯩꯇꯅ ꯁꯞꯄꯣꯔꯠ ꯇꯧꯕꯤꯌꯨ ꯃꯌꯥꯝꯒꯤ ꯁꯞꯄꯣꯔꯠꯅ ꯚꯤꯗꯤꯑꯣ ꯁꯦꯝꯕ ꯉꯝꯖꯒꯗꯧꯔꯤꯕꯅꯤ ꯃꯉꯥꯁꯨꯕ ꯑꯁꯤꯗ ꯂꯩꯔꯤꯕ ꯑꯁꯤꯅ LGM-30G ꯃꯤꯅꯠꯃꯦꯟ 3 ꯌꯨꯅꯥꯏꯇꯦꯗ ꯁ꯭ꯇꯦꯠꯅ ꯄꯨꯊꯣꯛꯈꯤꯕ ꯌꯥꯝꯅ ꯄꯥꯋꯔꯐꯨꯜ ꯑꯣꯏꯕ ꯈꯨꯠꯂꯥꯏ ꯃꯈꯜ ꯑꯃꯅꯤ ꯃꯁꯤꯒꯤ ꯈꯨꯠꯂꯥꯏ ꯑꯁꯤ US ꯀꯤ ꯕꯦꯛꯕꯣꯜ ꯍꯥꯏꯕꯗꯤ ꯌꯥꯡꯂꯦꯟ ꯁꯔꯨ ꯍꯥꯏꯔꯒꯁꯨ ꯈꯪꯅꯩ ꯃꯁꯤꯒꯤ ꯃꯤꯁꯥꯏꯜ ꯑꯁꯤ 1970ꯗ ꯄꯨꯊꯣꯛꯈꯤ ꯃꯁꯤꯒꯤ ꯃꯤꯁꯥꯏꯜ ꯑꯁꯤꯒꯤ ꯄꯥꯏꯕ ꯉꯝꯕꯒꯤ ꯆꯥꯡ ꯑꯁꯤꯅ 13,000 ꯀꯤꯂꯣꯃꯤꯇꯔ ꯔꯦꯟꯖꯇ ꯄꯥꯏꯕ ꯉꯝꯃꯤ ꯃꯤꯁꯥꯏꯜ ꯑꯁꯤ ꯀꯌꯥꯝ ꯌꯥꯝꯅ ꯄꯥꯋꯔꯐꯨꯜ ꯑꯣꯏꯒꯦ ꯍꯥꯏꯕꯗ ꯀꯟꯇꯤꯅꯦꯟꯠ ꯑꯃꯗꯒꯤ ꯀꯟꯇꯤꯅꯦꯟꯠ ꯑꯃꯗ ꯃꯔꯤꯁꯨꯕ ꯑꯁꯤꯗ ꯂꯩꯔꯤꯕ ꯑꯁꯤꯅ M51 ꯃꯁꯤꯒꯤ ꯈꯨꯠꯂꯥꯏ ꯑꯁꯤꯁꯨ ꯐ꯭ꯔꯥꯟꯁꯀꯤ ꯑꯣꯏꯅꯗꯤ ꯌꯥꯝꯅ ꯏꯝꯄꯣꯔꯇꯦꯟꯠ ꯑꯣꯏꯕ ꯈꯨꯠꯂꯥꯏ ꯃꯈꯜ ꯑꯃꯅꯤ ꯃꯥꯒꯤ ꯄꯥꯏꯕ ꯉꯝꯕꯒꯤ ꯆꯥꯡ ꯑꯁꯤꯅ 8,000 ꯀꯤꯂꯣꯃꯤꯇꯔ ꯔꯦꯟꯖꯇ ꯄꯥꯏꯕ ꯉꯝꯃꯤ ꯃꯤꯁꯥꯏꯜ ꯑꯁꯤꯒꯤ ꯑꯁꯥꯡꯕ ꯑꯁꯤꯅ 13 ꯃꯤꯇꯔ ꯁꯥꯡꯏ ꯑꯃꯗꯤ ꯃꯥꯒꯤ ꯑꯔꯨꯝꯕ ꯑꯁꯤꯅ ꯋꯦꯠ 53 kg ꯂꯨꯝꯃꯤ ꯍꯥꯏꯔꯤ ꯃꯁꯤꯒꯤ ꯈꯨꯠꯂꯥꯏ ꯑꯁꯤꯁꯨ ꯃꯣꯗꯔꯟ ꯇꯦꯛꯅꯣꯂꯣꯖꯤ ꯑꯁꯤꯅ ꯄꯤꯛ ꯊꯟꯅ ꯌꯥꯎꯔꯕ ꯈꯨꯠꯂꯥꯏ ꯃꯈꯜ ꯑꯃꯅꯤ ꯑꯍꯨꯝꯁꯨꯕ ꯑꯁꯤꯗ ꯂꯩꯔꯤꯕ ꯑꯁꯤꯅ RS-24 ꯌꯥꯔ ꯃꯁꯤꯁꯨ ꯔꯁꯤꯌꯥꯅ ꯄꯨꯊꯣꯛꯈꯤꯕ ꯌꯥꯝꯅ ꯗꯦꯟꯖꯔ ꯑꯣꯏꯕ ꯃꯤꯁꯥꯏꯜ ꯃꯈꯜ ꯑꯃꯅꯤ ꯃꯁꯤꯒꯤ ꯃꯤꯁꯥꯏꯜ ꯑꯁꯤꯁꯨ ꯄ꯭ꯔꯤꯊꯤꯕꯤꯗ ꯈ꯭ꯋꯥꯏꯗꯒꯤ ꯗꯦꯟꯖꯔ ꯑꯣꯏꯕ ꯕꯦꯂꯤꯁꯇꯤꯛ ꯃꯤꯁꯥꯏꯜ ꯃꯈꯜ ꯑꯃꯅꯤ ꯃꯤꯁꯥꯏꯜ ꯑꯁꯤꯒꯤ ꯄꯥꯏꯕ ꯉꯝꯕꯒꯤ ꯀꯦꯄꯥꯁꯤꯇꯤ ꯑꯁꯤ 10,500 ꯀꯤꯂꯣꯃꯤꯇꯔ ꯔꯦꯟꯖꯇ ꯄꯥꯏꯕ ꯉꯝꯃꯤ ꯑꯃꯗꯤ ꯃꯥꯒꯤ ꯑꯔꯨꯝꯕꯒꯤ ꯆꯥꯡ ꯑꯁꯤꯅ 49,000 kg ꯂꯨꯝꯃꯤ ꯈꯨꯠꯂꯥꯏ ꯑꯁꯤꯁꯨ ꯄ꯭ꯔꯤꯊꯤꯕꯤꯒꯤ ꯌꯥꯝꯅ ꯑꯦꯗꯚꯥꯟꯁ ꯑꯣꯏꯔꯕ ꯇꯦꯛꯅꯣꯂꯣꯖꯤ ꯀꯌꯥ ꯌꯥꯎꯔꯕ ꯈꯨꯠꯂꯥꯏ ꯃꯈꯜ ꯑꯃꯅꯤ ꯑꯅꯤꯁꯨꯕ ꯑꯁꯤꯗ ꯂꯩꯔꯤꯕ ꯑꯁꯤꯅ DF-41 ꯃꯁꯤꯁꯨ ꯆꯥꯏꯅꯥꯅ ꯄꯨꯊꯣꯛꯈꯤꯕ ꯈꯨꯠꯂꯥꯏ ꯃꯈꯜ ꯑꯃꯅꯤ ꯌꯥꯝꯅ ꯗꯦꯟꯖꯔ ꯑꯣꯏꯕ ꯈꯨꯠꯂꯥꯏꯁꯤꯡꯒꯤ ꯃꯅꯨꯡꯗ ꯃꯁꯤꯁꯨ ꯑꯃꯅꯤ DF-41 ꯑꯁꯤꯁꯨ ꯄꯥꯏꯕꯒꯤ ꯔꯦꯟꯖ ꯑꯁꯤ 12,000 ꯀꯤꯂꯣꯃꯤꯇꯔꯗꯒꯤꯅ 15,000 ꯀꯤꯂꯣꯃꯤꯇꯔ ꯐꯥꯎꯕ ꯄꯥꯏꯕ ꯉꯝꯕꯒꯤ ꯀꯦꯄꯥꯁꯤꯇꯤ ꯃꯉꯣꯟꯗ ꯂꯩ ꯃꯤꯁꯥꯏꯜ ꯑꯁꯤ ꯄ꯭ꯔꯤꯊꯤꯕꯤꯗ ꯈ꯭ꯋꯥꯏꯗꯒꯤ ꯌꯥꯝꯅ ꯌꯥꯡꯅ ꯄꯥꯏꯕ ꯃꯤꯁꯥꯏꯜꯁꯤꯡꯒꯤ ꯃꯅꯨꯡꯗ ꯑꯃꯅꯤ ꯃꯁꯤꯒꯤ ꯃꯤꯁꯥꯏꯜ ꯑꯁꯤ ꯆꯥꯏꯅꯥꯒꯤ ꯁꯦꯇꯦꯂꯥꯏꯠ ꯕꯩꯗꯣꯡ ꯍꯥꯏꯔꯤꯕ ꯑꯁꯤꯅ ꯒꯥꯏꯗ ꯇꯧꯗꯨꯅ ꯑꯦꯇꯦꯛ ꯇꯧꯕ ꯃꯤꯁꯥꯏꯜ ꯃꯈꯜ ꯑꯃꯅꯤ ꯃꯗꯨꯃꯛꯅ ꯃꯤꯁꯥꯏꯜ ꯑꯁꯤꯅ ꯃꯥꯅ ꯑꯦꯇꯦꯛ ꯇꯧꯅꯤꯡꯂꯤꯕ ꯖꯒꯥ ꯑꯗꯨꯗ ꯑꯦꯇꯦꯛ ꯇꯧꯕ ꯉꯝꯃꯤ ꯑꯍꯥꯟꯕꯗ ꯂꯩꯔꯤꯕ ꯑꯁꯤꯅ RS-28 ꯁꯥꯔꯃꯥꯠ ꯃꯁꯤ ꯁꯦꯇꯥꯟ 2 ꯍꯥꯏꯔꯒꯁꯨ ꯈꯪꯅꯩ ꯈꯨꯠꯂꯥꯏ ꯑꯁꯤ ꯔꯁꯤꯌꯥꯅ ꯄꯨꯊꯣꯛꯈꯤꯕ ꯈꯨꯠꯂꯥꯏ ꯃꯈꯜ ꯑꯃꯅꯤ ꯃꯁꯤꯒꯤ ꯈꯨꯠꯂꯥꯏ ꯑꯁꯤꯁꯨ ꯌꯥꯝꯅ ꯗꯦꯟꯖꯔ ꯑꯣꯏꯕ ꯈꯨꯠꯂꯥꯏꯁꯤꯡꯒꯤ ꯃꯅꯨꯡꯗ ꯑꯃꯅꯤ ꯃꯤꯁꯥꯏꯜ ꯑꯁꯤꯒꯤ ꯋꯦꯠꯀꯤ ꯆꯥꯡ ꯑꯁꯤꯅ 208.1 ꯇꯟ ꯂꯨꯝꯃꯤ ꯍꯥꯏꯔꯤ ꯑꯃꯗꯤ 35.3 ꯃꯤꯇꯔ ꯁꯥꯡꯕ ꯃꯤꯁꯥꯏꯜ ꯃꯈꯜ ꯑꯃꯁꯨꯅꯤ ꯃꯁꯤꯒꯤ ꯈꯨꯠꯂꯥꯏ ꯑꯁꯤ ꯀꯌꯥꯃꯨꯛ ꯌꯥꯝꯅ ꯁꯥꯊꯤꯒꯦ ꯍꯥꯏꯕꯗ ꯔꯁꯤꯌꯥ ꯍꯥꯏꯔꯤꯕ ꯂꯩꯕꯥꯛ ꯑꯁꯤꯗꯒꯤ ꯄ꯭ꯔꯤꯊꯤꯕꯤꯒꯤ ꯑꯦꯅꯤ ꯂꯩꯕꯥꯛꯇ ꯑꯦꯇꯦꯛ ꯇꯧꯕ ꯉꯝꯃꯤ ꯍꯥꯏꯔꯤ ꯂꯣꯏꯁꯤꯜꯂꯛꯄꯗ ꯚꯤꯗꯤꯑꯣ ꯑꯁꯤꯕꯨ ꯂꯣꯏꯕ ꯐꯥꯎ ꯌꯦꯡꯕꯤꯕꯒꯤ ꯊꯥꯒꯠꯆꯔꯤ ꯑꯃꯗꯤ ꯃꯇꯨꯡ ꯇꯥꯕꯗꯁꯨ ꯁꯞꯄꯣꯔꯠ ꯇꯧꯕꯤꯌꯨ ꯂꯦꯞꯄ ꯂꯩꯇꯅ ꯑꯃꯗꯤ ꯃꯌꯥꯝꯒꯤ ꯑꯄꯥꯝꯕ ꯚꯤꯗꯤꯑꯣ ꯑꯗꯨ ꯀꯃꯦꯟꯠ ꯁꯦꯛꯁꯟꯗ ꯊꯝꯕꯤꯔꯝꯃꯣ ꯅꯦꯛꯁꯀꯤ ꯚꯤꯗꯤꯑꯣꯗ ꯃꯌꯥꯝꯒꯤ ꯑꯄꯥꯝꯕ ꯚꯤꯗꯤꯑꯣ ꯑꯗꯨ ꯄꯨꯗꯨꯅ ꯂꯥꯛꯄ ꯉꯝꯕ ꯑꯣꯏꯖꯒꯦ